ꯚꯥꯔꯇꯤꯌ ꯖꯅꯇꯥ ꯄꯥꯔꯇꯤꯒꯤ ꯅꯣꯡꯊꯣꯝꯕꯝ ꯕꯤꯔꯦꯟꯅ ꯂꯨꯆꯤꯡꯕ ꯑꯅꯤꯁꯨꯕ ꯇꯥꯝꯒꯤ ꯂꯩꯉꯥꯛꯇ ꯃꯤꯅꯤꯁꯇꯔꯒꯤ ꯐꯝ ꯄꯨꯒꯗꯕꯁꯤꯡ ꯋꯥꯁꯛ ꯂꯧꯕ ꯂꯣꯏꯈ꯭ꯔꯦ꯫ ꯃꯥꯅ ꯃꯥꯅ ꯄꯥꯏꯒꯗꯕ ꯐꯝꯁꯤꯡ ꯂꯥꯎꯊꯣꯛꯀꯗꯕ ꯑꯗꯨꯗ ꯉꯥꯏꯔꯦ꯫ ꯍꯟꯗꯛꯀꯤ BJPꯅ ꯂꯨꯆꯤꯡꯕ ꯑꯦꯟ ꯕꯤꯔꯦꯟꯒꯤ ꯑꯅꯤꯁꯨꯕ ꯇꯥꯝ ꯑꯁꯤꯗ ꯄꯨꯟꯅ ꯁꯤꯠ 10 ꯂꯩꯕ ꯊꯧꯕꯥꯜ ꯑꯃꯁꯨꯡ ꯀꯛꯆꯤꯡ ꯗꯤꯁꯇ꯭ꯔꯤꯛ ꯑꯅꯤꯗꯒꯤ ꯃꯤꯍꯨꯠ ꯑꯃꯠꯇ ꯃꯤꯅꯤꯁꯇꯔꯒꯤ ꯐꯝ ꯄꯤꯔꯛꯈꯤꯗ꯭ꯔꯦ꯫ ꯍꯟꯗꯛꯀꯤ ꯃꯤꯈꯜ ꯑꯗꯨꯗ ꯀꯦꯟꯗ꯭ꯔ ꯇꯔꯨꯛ ꯂꯩꯕ ꯊꯧꯕꯥꯜ ꯗꯤꯁꯇ꯭ꯔꯤꯛꯇ BJPꯒꯤ ꯃꯤꯍꯨꯠ ꯑꯅꯤ ꯃꯥꯏ ꯄꯥꯛꯈꯤ, ꯑꯗꯨꯒ ꯀꯦꯟꯗ꯭ꯔ ꯃꯔꯤ ꯂꯩꯕ ꯀꯛꯆꯤꯡ ꯗꯤꯁꯇ꯭ꯔꯤꯛꯇ BJPꯒꯤ ꯃꯤꯍꯨꯠ ꯑꯅꯤ ꯃꯥꯏ ꯄꯥꯛꯈꯤꯕꯅꯤ꯫ ꯃꯃꯥꯡꯒꯤ BJPꯅ ꯂꯨꯆꯤꯡꯕ ꯑꯦꯟ ꯕꯤꯔꯦꯟꯒꯤ ꯑꯍꯥꯟꯕ ꯇꯥꯝꯗ ꯊꯧꯕꯥꯜ ꯗꯤꯁꯇ꯭ꯔꯤꯛꯀꯤ ꯍꯩꯔꯣꯛ ꯀꯦꯟꯗ꯭ꯔꯗꯒꯤ BJPꯒꯤ ꯇꯤꯀꯦꯠꯇ ꯀꯥꯔꯛꯈꯤꯕ ꯊꯣꯛꯆꯣꯝ ꯔꯥꯙꯦꯁ꯭ꯌꯥꯝꯗ ꯃꯇꯦꯛ ꯈꯔ ꯑꯦꯖꯨꯀꯦꯁꯟ ꯃꯤꯅꯤꯁꯇꯔꯒꯤ ꯐꯝ ꯄꯨꯍꯜꯂꯝꯂꯒ ꯂꯧꯊꯣꯛꯄꯤꯈꯤ꯫ ꯃꯅꯤꯄꯨꯔꯅ ꯚꯥꯔꯠꯇ ꯇꯤꯜꯂꯕ ꯃꯇꯨꯡ ꯌꯨꯅꯤꯌꯟ ꯇꯦꯔꯤꯇꯣꯔꯤ ꯑꯣꯏꯔꯤꯉꯩ ꯃꯇꯝ ꯑꯃꯁꯨꯡ ꯀꯨꯝꯖꯥ 1972ꯗ ꯁ꯭ꯇꯦꯠꯍꯨꯗ ꯐꯪꯂꯕ ꯃꯇꯨꯡꯗꯒꯤ ꯍꯧꯖꯤꯛ ꯐꯥꯎꯕꯗ ꯊꯧꯕꯥꯜ ꯑꯃꯁꯨꯡ ꯀꯛꯆꯤꯡ ꯗꯤꯁꯇ꯭ꯔꯤꯛꯀꯤ ꯀꯦꯟꯗ꯭ꯔ 10 ꯑꯁꯤꯗꯒꯤ ꯃꯤꯌꯥꯝꯒꯤ ꯃꯤꯍꯨꯠ ꯑꯣꯏꯗꯨꯅ ꯃꯤꯈꯜꯗ ꯃꯥꯏ ꯄꯥꯛꯂꯛꯈꯤꯕ ꯃꯤꯑꯣꯏ ꯀꯌꯥ Chief Minister, Deputy Chief Minister ꯑꯃꯁꯨꯡ ꯃꯤꯅꯤꯁꯇꯔ ꯀꯌꯥ ꯑꯣꯏꯈꯤꯕꯒꯤ ꯔꯦꯀꯣꯔꯗ ꯃꯤꯌꯥꯝꯅ ꯈꯪꯈ꯭ꯔꯦ꯫ ꯑꯗꯨꯕꯨ ꯍꯟꯗꯛꯀꯤ ꯅꯣꯡꯊꯣꯝꯕꯝ ꯕꯤꯔꯦꯟꯅ ꯂꯨꯆꯤꯡꯕ ꯑꯅꯤꯁꯨꯕ ꯒꯚꯔꯟꯃꯦꯟꯠ ꯑꯁꯤꯗꯗꯤ ꯗꯤꯁꯇ꯭ꯔꯤꯛ ꯑꯅꯤ ꯑꯁꯤꯒꯤ ꯃꯤꯍꯨꯠ ꯑꯃꯠꯇ ꯃꯤꯅꯤꯁꯇꯔꯒꯤ ꯐꯝ ꯄꯤꯔꯛꯇꯕ ꯍꯥꯏꯕꯁꯤ ꯗꯤꯁꯇ꯭ꯔꯤꯛ ꯑꯅꯤ ꯑꯁꯤꯒꯤ ꯃꯤꯆꯝ ꯃꯤꯌꯥꯝꯕꯨ ꯂꯩꯉꯥꯛ ꯑꯁꯤꯅ ꯃꯤꯔꯥꯏꯕꯤꯔꯦ ꯍꯥꯏꯅ ꯃꯤꯌꯥꯝꯒꯤ ꯄꯨꯛꯅꯤꯡꯗ ꯅꯨꯡꯉꯥꯏꯇꯕ ꯑꯃꯗꯤ ꯑꯗꯨꯃꯛ ꯐꯥꯎꯔꯤ꯫ ꯑꯗꯨꯝ ꯑꯣꯏꯅꯃꯛ, ꯍꯟꯗꯛꯀꯤ ꯑꯦꯟ ꯕꯤꯔꯦꯟꯅ ꯂꯨꯆꯤꯡꯕ ꯑꯅꯧꯕ ꯂꯩꯉꯥꯛ ꯑꯁꯤꯗꯒꯤ ꯀꯔꯤꯒꯨꯝꯕ ꯈꯔꯗꯤ ꯁꯣꯏꯗꯅ ꯇꯧꯔꯛꯀꯅꯤ ꯍꯥꯏꯕꯒꯤ ꯊꯥꯖꯕ ꯑꯃꯗꯤ ꯃꯤꯌꯥꯝꯅ ꯑꯥꯁꯥ ꯆꯥꯎꯅ ꯊꯝꯂꯤ꯫ ꯑꯅꯧꯕ ꯂꯩꯉꯥꯛ ꯑꯁꯤꯅ ꯍꯦꯛ ꯋꯥꯁꯛꯄꯒ ꯅꯨꯃꯤꯠ 100ꯅꯤꯒꯤ ꯃꯅꯨꯡꯗ ꯇꯧꯒꯗꯕ ꯊꯧꯔꯥꯡꯒꯤ ꯃꯈꯥꯗ ꯗꯤꯁꯇ꯭ꯔꯤꯛ ꯑꯁꯤꯗꯁꯨ ꯍꯧꯈꯤꯕ ꯑꯦꯄ꯭ꯔꯤꯜ ꯇꯥꯡ 18, 20 ꯑꯃꯁꯨꯡ 22ꯗ ꯊꯧꯕꯥꯜ ꯗꯤꯁꯇ꯭ꯔꯤꯛꯀꯤ ꯍꯩꯔꯣꯛ, ꯂꯤꯂꯣꯡ ꯑꯃꯁꯨꯡ ꯊꯧꯕꯥꯜ ꯀꯤꯌꯥꯝꯗ ꯕ꯭ꯂꯣꯛ ꯍꯦꯜꯊ ꯃꯦꯂꯥ ꯄꯥꯡꯊꯣꯛꯇꯨꯅ ꯃꯤꯌꯥꯝꯗ ꯍꯛꯁꯦꯜꯒꯤ ꯂꯝꯗ ꯀꯥꯟꯅꯕ ꯄꯤꯕ ꯍꯧꯈ꯭ꯔꯦ꯫ ꯍꯧꯈꯤꯕ ꯑꯦꯄ꯭ꯔꯤꯜ 8ꯗꯁꯨ ꯗꯤꯄꯨꯇꯤ ꯀꯃꯤꯁꯅꯔ ꯊꯧꯕꯥꯜ ꯑꯍꯟꯇꯦꯝ ꯁꯨꯕꯥꯁꯅ ꯗꯤꯁꯇ꯭ꯔꯤꯛ ꯑꯁꯤꯗ HIV positive ꯑꯣꯏꯔꯕꯤ ꯑꯃꯁꯨꯡ ꯃꯄꯨꯔꯣꯏꯕ ꯀꯥꯏꯅꯈ꯭ꯔꯕꯤ ꯂꯨꯈ꯭ꯔꯥꯕꯤ 22ꯗ ꯆꯤꯐ ꯃꯤꯅꯤꯁꯇꯔꯁ ꯋꯤꯗꯣ ꯄꯦꯟꯁꯟ ꯁ꯭ꯀꯤꯝꯒꯤ ꯃꯈꯥꯗ ꯀꯥꯔꯗ ꯌꯦꯟꯊꯣꯛꯇꯨꯅ ꯀꯥꯟꯅꯕ ꯄꯤꯕ ꯍꯧꯈ꯭ꯔꯦ꯫ ꯑꯅꯧꯕ ꯂꯩꯉꯥꯛ ꯑꯁꯤꯅ ꯂꯦꯞꯄ ꯑꯅꯧꯕ ꯋꯥꯔꯀꯤꯡ ꯑꯋꯥꯔꯁ ꯑꯃꯁꯨꯡ ꯗꯦꯁꯀꯤ ꯃꯇꯨꯡ ꯏꯟꯅ ꯗꯤꯁꯇ꯭ꯔꯤꯛ ꯑꯁꯤꯗ ꯂꯩꯔꯤꯕ ꯂꯩꯉꯥꯛꯀꯤ ꯂꯣꯏꯁꯪꯁꯤꯡ ꯑꯌꯨꯛ ꯄꯨꯡ 9ꯗꯒꯤ ꯃꯊꯧ ꯇꯧꯕ ꯍꯧꯔꯦ, ꯑꯗꯨꯒ ꯆꯌꯣꯜ ꯑꯃꯒꯤ ꯃꯅꯨꯡꯗ ꯊꯥꯡꯖ ꯑꯃꯁꯨꯡ ꯅꯣꯡꯃꯥꯏꯖꯤꯡ ꯁꯨꯇꯤ ꯑꯣꯏꯕꯁꯨ ꯆꯠꯅꯔꯦ꯫ ꯂꯩꯉꯥꯛꯀꯤ ꯁ꯭ꯀꯨꯜꯁꯤꯡꯗ ꯑꯌꯨꯛ ꯄꯨꯡ 8ꯗꯒꯤ ꯀꯥꯗꯨꯅ ꯂꯥꯏꯔꯤꯛ ꯇꯝꯕꯤꯕ ꯍꯧꯔꯦ꯫ ꯑꯗꯨꯃꯛꯄꯨ ꯃꯅꯤꯄꯨꯔꯒꯤ ꯑꯅꯧꯕ ꯂꯩꯉꯥꯛ ꯑꯁꯤꯅ ꯁ꯭ꯇꯦꯠ ꯑꯁꯤꯕꯨ ꯆꯥꯎꯈꯠꯄꯒꯤ ꯃꯥꯡꯂꯣꯝꯗ ꯆꯪꯁꯤꯟꯅꯕ ꯍꯣꯠꯅꯔꯤꯕ ꯊꯧꯔꯥꯡ ꯀꯌꯥ ꯑꯁꯤꯗ ꯁ꯭ꯇꯦꯠ ꯑꯁꯤꯒꯤ ꯃꯤꯌꯥꯝꯅꯁꯨ ꯌꯥꯎꯁꯤꯟꯗꯨꯅ ꯄꯥꯏꯈꯠꯂꯤꯕ ꯊꯧꯔꯥꯡꯁꯤꯡ ꯑꯁꯤ ꯑꯩꯈꯣꯏꯒꯤꯗꯃꯛꯇꯅꯤ ꯍꯥꯏꯅ ꯋꯥꯈꯜ ꯇꯥꯃꯤꯟꯅꯕ ꯑꯃꯒꯤ ꯇꯉꯥꯏꯐꯗꯕ ꯂꯩꯔꯤ꯫ ꯂꯩꯉꯥꯛꯀꯤ ꯂꯣꯏꯁꯪꯁꯤꯡꯗ ꯂꯩꯉꯥꯛꯀꯤ ꯑꯣꯐꯤꯁꯤꯌꯦꯜ ꯑꯃꯗꯤ ꯁ꯭ꯇꯥꯐꯁꯤꯡꯅ ꯄꯨꯡ 9 ꯅꯪꯅꯕ ꯑꯣꯐꯤꯁ ꯀꯥꯔꯛꯂꯕꯁꯨ ꯑꯣꯐꯤꯁꯁꯤꯡ ꯑꯌꯥꯝꯕꯗ ꯃꯤꯆꯝ ꯃꯤꯌꯥꯝ ꯂꯥꯛꯇꯨꯅ ꯀꯥꯟꯅꯕ ꯂꯧꯕꯒꯤ ꯆꯥꯡꯗꯤ ꯌꯥꯝꯅ ꯅꯦꯝꯂꯤ꯫ ꯍꯧꯈꯤꯕ ꯑꯦꯄ꯭ꯔꯤꯜ ꯇꯥꯡ 23 ꯈꯣꯡꯖꯣꯝ ꯗꯦ ꯅꯨꯃꯤꯠꯇ ꯃꯅꯤꯄꯨꯔꯒꯤ ꯒꯕꯔꯅꯔ ꯂꯥ ꯒꯅꯦꯁꯟ ꯑꯃꯁꯨꯡ ꯆꯤꯐ ꯃꯤꯅꯤꯁꯇꯔ ꯑꯦꯟ ꯕꯤꯔꯦꯟꯅ ꯂꯨꯆꯤꯡꯗꯨꯅ ꯈꯣꯡꯖꯣꯝꯒꯤ ꯈꯦꯕ ꯆꯤꯡꯗ ꯂꯩꯕ ꯈꯣꯡꯖꯣꯝ ꯂꯥꯟꯗ ꯂꯩꯈꯤꯗ꯭ꯔꯕ ꯑꯊꯧꯕꯁꯤꯡꯒꯤ ꯈꯨꯕꯝꯗ ꯍꯩ ꯂꯩ ꯀꯠꯇꯨꯅ ꯏꯀꯥꯏ ꯈꯨꯝꯅꯕ ꯎꯠꯈꯤ꯫ ꯃꯅꯤꯄꯨꯔ ꯂꯩꯉꯥꯛꯅ ꯁꯤꯟꯗꯨꯅ ꯁ꯭ꯇꯦꯠꯀꯤ ꯊꯥꯛꯇ ꯄꯥꯡꯊꯣꯛꯄ 131ꯔꯛ ꯁꯨꯕ ꯈꯣꯡꯖꯣꯝ ꯂꯥꯟ ꯅꯤꯡꯁꯤꯡ ꯊꯧꯔꯝ ꯑꯗꯨꯗ ꯋꯥ ꯉꯥꯡꯕꯗ ꯆꯤꯐ ꯃꯤꯅꯤꯁꯇꯔ ꯑꯦꯟ ꯕꯤꯔꯦꯟꯅ ꯀꯨꯝꯖꯥ 1891ꯒꯤ ꯈꯣꯡꯖꯣꯝ ꯂꯥꯟꯒ ꯃꯔꯤ ꯂꯩꯅꯕ ꯃꯐꯝꯁꯤꯡ, ꯇꯦꯡꯒꯣꯜ ꯂꯝꯄꯥꯛ, ꯄꯂꯦꯟꯒꯤ ꯂꯥꯟꯐꯝ ꯑꯃꯗꯤ ꯑꯇꯩ ꯃꯐꯝꯁꯤꯡ ꯅꯤꯡꯊꯤꯅ ꯈꯪꯗꯣꯛꯇꯨꯅ ꯑꯃꯗꯤ ꯃꯐꯝꯁꯤꯡ ꯑꯗꯨ ꯁꯦꯝꯒꯠꯇꯨꯅ ꯈꯣꯡꯖꯣꯝ ꯂꯥꯟꯒꯤ ꯅꯤꯡꯁꯤꯡ ꯊꯧꯔꯝ ꯑꯁꯤꯗ ꯄꯨꯟꯅ ꯄꯥꯡꯊꯣꯛꯄ ꯌꯥꯅꯕ ꯍꯣꯠꯅꯔꯒꯅꯤ꯫ ꯃꯁꯤꯒꯤꯗꯃꯛꯇ ꯀꯦꯕꯤꯅꯦꯠ ꯃꯤꯐꯝ ꯑꯃ ꯐꯝꯗꯨꯅ ꯋꯥꯔꯦꯞ ꯂꯧꯔꯒꯅꯤ ꯍꯥꯏꯕ ꯋꯥꯐꯝꯁꯨ ꯃꯍꯥꯛꯅ ꯐꯣꯡꯗꯣꯛꯂꯝꯈꯤ꯫ ꯃꯍꯥꯛꯅ ꯃꯈꯥ ꯇꯥꯅ ꯀꯅꯥꯒꯨꯝꯕ ꯍꯤꯁꯇꯔꯤ ꯏꯕ ꯃꯤꯑꯣꯏꯁꯤꯡꯅ ꯑꯩꯈꯣꯏꯒꯤ ꯑꯁꯦꯡꯕ ꯄꯨꯋꯥꯔꯤꯗꯒꯤ ꯅꯥꯊꯩꯔꯒ ꯂꯥꯟꯅ ꯏꯁꯤꯜꯂꯛꯄ ꯑꯗꯨꯗꯒꯤ ꯑꯩꯈꯣꯏꯅ ꯆꯦꯛꯁꯤꯟꯁꯤ꯫ ꯃꯇꯝ ꯑꯗꯨꯒꯤ ꯊꯧꯅꯥ ꯂꯩꯕ ꯏꯄꯥ ꯏꯄꯨꯁꯤꯡ ꯑꯗꯨꯅ ꯑꯩꯈꯣꯏꯒꯤ ꯇꯨꯡꯒꯤ ꯈꯜꯂꯒ ꯊꯋꯥꯏ ꯀꯠꯊꯣꯛꯄꯤꯔꯝꯕ ꯑꯗꯨꯅ ꯉꯁꯤ ꯑꯩꯈꯣꯏꯅ ꯃꯥꯂꯦꯝꯒꯤ ꯃꯃꯥꯡꯗ ꯆꯥꯎꯊꯣꯛꯅ ꯍꯤꯡꯕ ꯉꯝꯂꯤꯕꯅꯤ꯫ ꯑꯩꯈꯣꯏꯅ ꯈꯣꯡꯖꯣꯝ ꯅꯨꯃꯤꯠ ꯄꯥꯡꯊꯣꯛꯂꯤꯕ ꯑꯁꯤ ꯏꯆꯝ ꯆꯝꯕ ꯅꯨꯃꯤꯠ ꯅꯠꯇꯦ꯫ ꯑꯗꯨꯒꯨꯝꯂꯕ ꯊꯧꯅꯥ ꯂꯩꯕ, ꯃꯖꯥꯇꯤꯒꯤ ꯈꯟꯕ, ꯇꯨꯡꯒꯤ ꯃꯤꯔꯣꯜꯒꯤ ꯈꯟꯕ, ꯅꯦꯁꯅꯦꯂꯤꯖꯝꯒꯤ ꯋꯥꯈꯜꯂꯣꯟ ꯆꯦꯟꯕ, ꯃꯔꯩꯕꯥꯛꯀꯤ ꯈꯟꯕ ꯏꯄꯥ ꯏꯄꯨꯁꯤꯡ ꯑꯗꯨꯕꯨ ꯅꯤꯡꯁꯤꯡꯕꯅꯤ ꯍꯥꯏꯕ ꯋꯥꯐꯝ ꯆꯤꯐ ꯃꯤꯅꯤꯁꯇꯔꯅ ꯐꯣꯡꯗꯣꯛꯈꯤ꯫ ꯊꯧꯕꯥꯜ ꯃ꯭ꯌꯨꯅꯤꯁꯤꯄꯥꯜ ꯀꯥꯎꯟꯁꯤꯜꯅ ꯀꯣꯜꯂꯤꯕ ꯋꯥꯔꯗ 18ꯒꯤ ꯃꯅꯨꯡꯗ ꯄ꯭ꯂꯥꯁꯇꯤꯛ ꯐ꯭ꯔꯤ ꯖꯣꯟ ꯑꯣꯏꯍꯟꯅꯕꯒꯤ ꯄꯥꯟꯗꯝꯗ ꯉꯁꯤ ꯀꯥꯎꯟꯁꯤꯜ ꯑꯁꯤꯅ 1 kg 1 bag ꯍꯥꯏꯕ ꯁ꯭ꯀꯤꯝ ꯑꯃ ꯍꯧꯗꯣꯛꯈ꯭ꯔꯦ꯫ ꯊꯧꯕꯥꯜ ꯃ꯭ꯌꯨꯅꯤꯁꯤꯄꯥꯜ ꯀꯥꯎꯟꯁꯤꯜꯅ ꯁꯤꯟꯗꯨꯅ ꯀꯥꯎꯟꯁꯤꯜ ꯑꯁꯤꯒꯤ ꯀꯟꯐꯔꯦꯟꯁ ꯍꯣꯜꯗ ꯄꯥꯡꯊꯣꯛꯄ ꯁ꯭ꯀꯤꯝ ꯍꯧꯗꯣꯛꯄꯒꯤ ꯊꯧꯔꯝ ꯑꯗꯨꯗ ꯊꯧꯕꯥꯜ ꯃ꯭ꯌꯨꯅꯤꯁꯤꯄꯥꯜ ꯀꯥꯎꯟꯁꯤꯜꯒꯤ ꯀꯦꯌꯔꯇꯦꯀꯔ ꯆꯦꯌꯔꯄꯥꯔꯁꯟ ꯇꯤ.ꯑꯩꯆ. ꯁꯥꯃꯣ ꯑꯃꯁꯨꯡ ꯀꯥꯎꯟꯁꯤꯜ ꯑꯁꯤꯒꯤ ꯑꯦꯛꯖꯤꯀ꯭ꯌꯨꯇꯤꯚ ꯑꯣꯐꯤꯁꯥꯔ ꯑꯩꯆ. ꯄ꯭ꯔꯗꯤꯞꯅ ꯃꯊꯪꯁꯤꯠꯅ ꯑꯊꯣꯏꯕ ꯃꯤꯊꯨꯡ ꯑꯃꯁꯨꯡ ꯃꯄꯨ ꯑꯣꯏꯈꯤ꯫ ꯉꯁꯤ 1 kg 1 bag ꯍꯥꯏꯕ ꯁ꯭ꯀꯤꯝ ꯑꯗꯨ ꯍꯧꯗꯣꯛꯄꯒ ꯃꯔꯤ ꯂꯩꯅꯅ ꯋꯥ ꯉꯥꯡꯕꯗ ꯊꯧꯕꯥꯜ ꯃ꯭ꯌꯨꯅꯤꯁꯤꯄꯥꯜ ꯀꯥꯎꯟꯁꯤꯜꯒꯤ ꯏꯑꯣ ꯑꯩꯆ. ꯄ꯭ꯔꯗꯤꯞꯅ ꯍꯥꯏ, ꯔꯤꯗ꯭ꯌꯨꯁ, ꯔꯤꯌꯨꯁ ꯑꯃꯁꯨꯡ ꯔꯤꯁꯥꯏꯀꯜ ꯍꯥꯏꯕ ꯊꯤꯝ ꯑꯁꯤꯗ ꯉꯁꯤꯒꯤ ꯁ꯭ꯀꯤꯝ ꯑꯁꯤ ꯍꯧꯗꯣꯛꯄꯅꯤ꯫ ꯁ꯭ꯀꯤꯝ ꯑꯁꯤꯒꯤ ꯃꯈꯥꯗ ꯄ꯭ꯂꯥꯁꯇꯤꯛ ꯀꯦꯖꯤ 1 ꯀꯂꯦꯛꯁꯟ ꯇꯧꯔꯒ ꯃꯁꯥꯒꯤ ꯑꯥꯙꯥꯔ ꯀꯥꯔꯗ ꯑꯃꯁꯨꯡ ꯐꯣꯇꯣ ꯑꯃ ꯄꯨꯔꯛꯄ ꯃꯇꯝꯗ ꯃꯤꯑꯣꯏ ꯑꯗꯨꯗ ꯄꯣꯠ ꯆꯩ ꯂꯩꯕꯗ ꯁꯤꯖꯤꯟꯅꯕ ꯌꯥꯕ ꯂꯤꯃꯣꯟꯅ ꯁꯥꯕ ꯕꯦꯒ ꯑꯃ ꯈꯨꯗꯣꯜ ꯇꯝꯒꯅꯤ꯫ ꯊꯧꯔꯝꯒꯤ ꯆꯤꯐ ꯒꯦꯁ꯭ꯠꯀꯤ ꯋꯥꯔꯣꯜ ꯄꯤꯕꯗ ꯇꯤ.ꯑꯩꯆ. ꯁꯥꯃꯣꯅꯁꯨ ꯊꯧꯕꯥꯜ ꯃ꯭ꯌꯨꯅꯤꯁꯤꯄꯥꯜ ꯀꯥꯎꯟꯁꯤꯜꯅ ꯂꯧꯈꯠꯂꯛꯄ ꯊꯕꯛ ꯈꯨꯗꯤꯡꯃꯛꯇ ꯀꯥꯎꯟꯁꯤꯜ ꯑꯁꯤꯒꯤ ꯃꯈꯥꯗ ꯂꯩꯔꯤꯕ ꯁ꯭ꯇꯥꯐ ꯑꯃꯗꯤ ꯁꯦꯜꯐ ꯍꯦꯜꯞ ꯒ꯭ꯔꯨꯞꯁꯤꯡꯅ ꯑꯆꯧꯕ ꯊꯧꯗꯥꯡ ꯂꯧꯗꯨꯅ ꯂꯥꯛꯂꯤ꯫ ꯃꯈꯥ ꯇꯥꯅ ꯑꯆꯧꯕ ꯊꯧꯗꯥꯡ ꯂꯧꯗꯨꯅ ꯀꯥꯎꯟꯁꯤꯜ ꯑꯁꯤꯕꯨ ꯂꯨ ꯅꯥꯟꯅ ꯊꯝꯅꯕ ꯍꯣꯠꯅꯕꯗ ꯑꯆꯧꯕ ꯃꯇꯦꯡ ꯄꯥꯡꯕꯤꯌꯨ ꯍꯥꯏꯕ ꯋꯥꯐꯝ ꯊꯝꯈꯤ꯫ ꯉꯁꯤꯒꯤ ꯍꯧꯗꯣꯛꯄ ꯅꯨꯃꯤꯠ ꯑꯗꯨꯗ ꯄ꯭ꯂꯥꯁꯇꯤꯛ ꯀꯦꯖꯤ 1 ꯄꯨꯔꯛꯄ ꯅꯨꯄꯤꯁꯤꯡꯗ ꯕꯦꯒ ꯑꯃꯃꯝꯁꯨ ꯌꯦꯟꯊꯣꯛꯈꯤ꯫